ꯉꯁꯤꯒꯤ ꯄꯥꯎꯆꯦ ꯈꯔꯒꯤ ꯍꯦꯗꯂꯥꯏꯟꯁ ꯁ꯭ꯀꯨꯜ ꯍꯥꯡꯗꯣꯛꯄꯒꯤ ꯋꯥꯐꯝ ꯂꯩꯇ꯭ꯔꯤ ꯃꯤꯅꯤꯁꯇꯔ ꯔꯥꯙꯦꯁ꯭ꯌꯥꯝ ꯃꯤꯅꯤꯁꯇꯔꯁꯤꯡꯒꯤ ꯃꯔꯛꯇ ꯑꯅꯤꯁꯨꯕ ꯑꯣꯏꯅ ꯕꯤꯁ꯭ꯋꯖꯤꯠ ꯄꯣꯖꯤꯇꯤꯚ ꯑꯣꯏꯔꯦ ꯃꯤ ꯀꯌꯥ ꯀꯣꯚꯤꯗ-19 ꯄꯣꯖꯤꯇꯤꯚ ꯑꯣꯏꯔꯛꯄꯗꯒꯤ ꯇꯣꯉꯥꯟ-ꯇꯣꯉꯥꯟꯕ ꯃꯐꯝꯁꯤꯡꯗ ꯀꯟꯇꯦꯟꯃꯦꯟꯠ ꯖꯣꯟ ꯂꯥꯎꯊꯣꯛꯈ꯭ꯔꯦ ꯁꯤꯝꯞꯇꯝ ꯂꯩꯔꯕꯁꯨ RATꯗ ꯅꯦꯒꯦꯇꯤꯚ ꯑꯣꯏꯔꯦ ꯍꯥꯏꯅ ꯗꯤꯁꯆꯥꯔꯖ ꯇꯧꯔꯕ꯭ꯔꯥ ꯍꯥꯏꯕꯒꯤ ꯆꯤꯡꯅꯕ ꯂꯩꯔꯤ ꯃꯤꯈꯜꯒ ꯃꯔꯤ ꯂꯩꯅꯕ ꯋꯥꯊꯣꯛ ꯊꯣꯛꯄ ꯍꯧꯔꯛꯂꯦ ꯑꯦꯛꯁ-ꯃꯤꯅꯤꯁꯇꯔ ꯅꯁꯤꯔ ꯔꯦꯁꯀ꯭ꯌꯨ ꯇꯧꯈ꯭ꯔꯦ ꯀꯣꯚꯤꯗꯅ ꯃꯔꯝ ꯑꯣꯏꯗꯨꯅ ꯃꯄꯥꯟꯗꯒꯤ ꯍꯜꯂꯛꯄꯁꯤꯡ ꯁ꯭ꯇꯥꯔꯠ-ꯑꯞ ꯁ꯭ꯀꯤꯝꯒꯤ ꯈꯨꯗꯣꯡꯆꯥꯕ ꯄꯤꯒꯅꯤ ꯆꯤꯐ ꯃꯤꯅꯤꯁꯇꯔ ꯉꯔꯥꯡ ꯂꯥꯎꯊꯣꯛꯈꯤꯕ ꯁ꯭ꯇꯥꯔꯠ-ꯑꯞ ꯏꯀꯣꯁꯤꯁꯇꯦꯝ ꯔꯦꯡꯀꯤꯡꯗ ꯃꯅꯤꯄꯨꯔꯗꯤ ꯌꯥꯎꯕ ꯉꯝꯗ꯭ꯔꯤ ꯎꯈ꯭ꯔꯨꯜꯗ ARꯒꯤ ꯃꯦꯖꯔ ꯑꯃ ꯅꯨꯄꯤꯁꯤꯡꯅ ꯐꯅꯦꯛꯅ ꯀꯨꯞꯈ꯭ꯔꯦ ꯆꯤꯡꯅꯅꯤꯡꯉꯥꯏ ꯑꯣꯏꯕ ꯃꯑꯣꯡꯗ ꯃꯤꯑꯣꯏ ꯑꯃ ꯁꯤꯔꯝꯂꯦ ꯑꯃꯁꯨꯡ ꯅꯥꯒꯥꯒꯤ ꯐ꯭ꯂꯦꯒ ꯌꯥꯎꯗꯅ ꯃꯥꯡꯂꯣꯝꯗ ꯆꯪꯁꯤꯟꯕꯒꯤ ꯑꯇꯩ ꯃꯔꯝ ꯑꯃꯠꯇ ꯂꯩꯇꯦ NSN ꯊꯦꯡꯛ ꯌꯨ